Hey, hey, hey. Center ꯑꯩꯈꯣꯏꯒꯤ ꯃꯅꯤꯄꯨꯔ ꯁ꯭ꯇꯦꯠ ꯒꯣꯔꯃꯦꯟ ꯑꯃꯁꯨꯡ ꯁꯤ ꯑꯦꯝꯗ ꯄꯤꯔꯤꯕ ꯄꯋꯥꯔꯁꯦ ꯅꯦꯠ ꯊꯤꯡꯕꯒꯤ ꯄꯋꯥꯔ ꯑꯃꯒ ꯑꯗꯒꯤ ꯀꯔꯐ꯭ꯌꯨ ꯊꯝꯕꯒꯤ ꯄꯋꯥꯔ ꯑꯃꯒ ꯑꯗꯒꯤ ꯃꯩꯇꯩ ꯑꯩꯈꯣꯏꯗ ꯑꯣꯟꯁꯤꯜꯂꯒ ꯀꯩꯅꯣ ꯇꯧꯕꯒꯤ ꯑꯣꯠꯄꯒꯤ ꯄꯋꯥꯔ ꯑꯃꯒ ꯁꯨꯃꯥꯏꯅ ꯁꯤꯒꯤ ꯄꯋꯥꯔꯁꯦ ꯈꯛꯇꯪ ꯄꯤꯔꯕꯖꯥꯠꯅꯤ ꯑꯇꯩꯗꯤ ꯀꯩꯝꯇ ꯇꯧꯕ ꯉꯝꯗ꯭ꯔꯕ ꯄꯋꯥꯔꯗꯤ ꯂꯩꯇ꯭ꯔꯕ ꯄꯥꯏꯗ꯭ꯔꯕ ꯄꯤꯗ꯭ꯔꯕ ꯍꯥꯏꯇꯥꯔꯦ ꯇꯧꯔꯤꯁꯤꯕꯣ ꯑꯦꯛꯁꯟ ꯌꯦꯡꯕꯤꯌꯨꯅ ꯍꯥꯏꯔꯤꯁꯦ ꯅꯦꯠ ꯊꯤꯡꯕꯁꯦ ꯌꯦꯡꯉꯨ ꯍꯥꯏꯔ ꯑꯗꯒꯤ ꯀꯔꯐ꯭ꯌꯨꯁꯤꯗ ꯑꯗꯨꯝ ꯌꯦꯡꯉꯨ ꯍꯥꯏꯔ ꯅꯠꯇ꯭ꯔꯒ ꯃꯩꯇꯩ ꯃꯆꯥꯗ ꯑꯣꯟꯁꯤꯟꯕꯁꯤꯒ ꯌꯦꯡꯉꯨ ꯍꯥꯏꯔ ꯑꯩꯈꯣꯏ ꯁ꯭ꯇꯦꯠꯀꯤ ꯁꯤ ꯑꯦꯝꯅꯦꯅ ꯑꯗꯨꯝ ꯏꯀꯥꯏ ꯈꯨꯝꯅꯖꯕꯅꯤ ꯑꯗꯨꯕꯨ ꯍꯟꯗꯛꯀꯤ ꯃꯇꯥꯡꯁꯤꯗꯤ ꯄꯨꯔꯥ ꯀꯩꯅꯣꯝ ꯇꯥꯔꯦ ꯀꯩꯅꯣꯝ ꯑꯣꯜꯂꯦ ꯑꯗꯨꯅꯤ ꯁꯦꯟꯇꯔꯗ ꯄꯥꯏꯔꯤꯕ ꯄꯥꯔꯇꯤ ꯃꯅꯤꯄꯨꯔꯗ ꯄꯥꯏꯔꯤꯕ ꯄꯥꯔꯇꯤꯁꯤ ꯑꯃꯠꯇꯅꯤ ꯆꯞ ꯃꯥꯟꯅꯕ ꯄꯥꯔꯇꯤ ꯉꯥꯛꯇꯅꯤ ꯑꯗꯨ ꯃꯃꯤꯡ ꯈꯛꯇꯒꯤ ꯊꯝꯕ ꯃꯣꯏꯒꯤ ꯄꯥꯔꯇꯤꯁꯤꯒꯤ ꯁ꯭ꯇꯦꯠꯁꯤꯗ ꯃꯣꯏ ꯄꯥꯔꯇꯤꯅ ꯄꯥꯏꯔꯤ ꯍꯥꯏꯕꯒꯤ ꯃꯃꯤꯡ ꯈꯛꯇꯒꯤ ꯊꯝꯕ ꯄꯣꯠꯁꯦ ꯃꯁꯤꯗꯤ ꯌꯥꯔꯒꯗꯤ ꯇꯧꯕꯤꯗꯕꯅ ꯐꯩ ꯍꯥꯏꯗꯤ ꯑꯩꯈꯣꯏꯒꯤ ꯑꯦꯝ ꯑꯦꯜ ꯑꯦ ꯃꯤꯅꯤꯁꯇꯔꯈꯩꯁꯨ ꯂꯩꯔꯤꯕꯁꯤꯡꯁꯦ ꯅꯣꯏꯁꯨ ꯃꯅꯤꯄꯨꯔ ꯃꯆꯥ ꯉꯥꯛꯇꯅꯤ ꯑꯗꯣ ꯃꯤꯡ ꯈꯛꯇꯒꯤ ꯂꯩꯕꯁꯤꯕꯨ ꯏꯀꯥꯏꯗ꯭ꯔꯣ ꯄꯥꯔꯇꯤꯒꯤ ꯁꯤꯒꯤ ꯅꯣꯏꯒꯤ ꯄꯥꯔꯇꯤꯗꯨꯃ ꯁ꯭ꯇꯦꯠꯁꯤꯗ ꯄꯥꯏꯔꯤ ꯍꯥꯏꯕꯒꯤ ꯃꯤꯡ ꯈꯛꯇꯗꯨꯒꯤ ꯂꯩꯕꯗꯨꯗꯤ ꯌꯥꯝ ꯊꯤꯅ ꯏꯀꯥꯏꯅꯤꯡꯉꯥꯏꯅꯤ ꯑꯗꯨꯗꯤ ꯌꯥꯔꯤꯈꯩꯗꯤ ꯇꯧꯕꯤꯗꯕꯅ ꯐꯩ